ꯂꯦꯇꯦꯁ ꯄꯥꯔꯠ ꯍꯤꯁꯇ꯭ꯔꯤ, 19 ꯀꯌꯥꯒꯤ ꯍꯤꯁꯇ꯭ꯔꯤꯅꯣ, ꯑꯗꯒꯤ 19 BC ꯀꯌꯥꯒꯤ ꯍꯤꯁꯇ꯭ꯔꯤꯅꯣ, AC ꯀꯌꯥ, ꯁꯦꯟꯆꯨꯔꯤ ꯀꯌꯥꯒꯤ ꯍꯤꯁꯇ꯭ꯔꯤꯅꯣ ꯍꯥꯏꯁꯦ ꯍꯧꯖꯤꯛ ꯂꯩꯅꯔꯤꯕ ꯐꯤꯕꯝ ꯉꯥꯡꯅꯕ ꯅꯠꯇꯕ꯫ ꯄꯨꯊꯣꯛ ꯂꯩꯅꯕ ꯑꯃ ꯆꯪꯉꯦꯕ꯫ ꯄꯨꯊꯣꯛ ꯂꯩꯅꯔ ꯃꯇꯨꯡꯗ ꯃꯗꯨꯒꯤ ꯄꯣꯠꯇꯣ ꯂꯥꯜꯂꯤ, ꯁꯤꯅ ꯆꯨꯝꯃꯤ, ꯁꯤ ꯇꯧꯕ ꯌꯥꯅꯤ, ꯁꯤ ꯌꯥꯔꯣꯏ ꯍꯥꯏꯕꯁꯦ ꯗꯥꯖꯤꯠ, ꯑꯗꯨꯒꯨꯝꯕ ꯃꯌꯥꯝꯗꯨ ꯊꯕꯛ ꯇꯧꯒꯦ ꯍꯥꯏꯕꯒꯤꯗꯃꯛꯇ ꯉꯁꯤ ꯂꯤꯗꯔꯗꯨ ꯑꯣꯏꯅꯤꯡꯗ꯭ꯔꯣ ꯗꯥꯖꯤꯠ? ꯑꯩꯈꯣꯏꯒꯤ ꯃꯍꯦꯁꯣꯔ ꯊꯧꯅꯥꯎꯖꯝꯅ RTI ꯊꯥꯗꯅ ꯑꯐꯣꯡꯕ ꯂꯦꯇꯔ ꯏꯗꯅ ꯗꯥꯖꯤꯠ, ꯗꯥꯏꯔꯦꯛ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯊꯛꯇ ꯑꯗꯨꯒꯤ ꯏꯟꯀ꯭ꯋꯥꯏꯔꯤ ꯑꯃ, ꯔꯤꯄꯣꯔꯠ ꯑꯃ ꯀꯧꯕ ꯃꯇꯝꯗ ꯄꯤꯔꯛꯈ꯭ꯔꯕ ꯂꯦꯇꯔ ꯑꯃꯅꯤ ꯗꯥꯖꯤꯠ꯫ ꯄꯤꯕ ꯃꯇꯝꯗ ꯃꯤꯅꯤꯁꯇ꯭ꯔꯤ ꯑꯣꯐ ꯍꯣꯝ ꯑꯦꯐꯤꯌꯔꯁ ꯍꯥꯏꯕ ꯍꯥꯏꯔꯛꯈꯤꯕꯁꯤ ꯃꯗꯨꯒꯤ ꯍꯤꯁꯇ꯭ꯔꯤ ꯑꯩꯈꯣꯏ ꯐꯪꯗꯦ, ꯍꯤꯁꯇ꯭ꯔꯤ ꯂꯩꯇꯦ ꯍꯥꯏꯕꯁꯤ ꯍꯥꯏꯔꯛꯈ꯭ꯔꯕꯅꯤ ꯗꯥꯖꯤꯠ ꯀꯣ꯫ ꯑꯗꯨꯒꯨꯝꯕ ꯍꯤꯁꯇ꯭ꯔꯤ ꯂꯩꯇꯕ, ꯍꯤꯁꯇ꯭ꯔꯤ ꯂꯩꯇ꯭ꯔꯦꯅ ꯈꯪꯕ ꯄꯣꯠꯁꯛꯁꯤꯡꯗꯨꯗꯤ ꯑꯩ ꯍꯥꯏꯅ ꯉꯁꯤꯒꯤ ꯂꯩꯕꯤꯔꯤꯕ ꯕ꯭ꯌꯨꯔꯣꯀ꯭ꯔꯦꯠ ꯑꯣꯐꯤꯁꯥꯔꯁꯤꯡ ꯃꯔꯛꯇ ꯂꯩꯕꯤꯔꯤꯕ DC ꯑꯣꯏꯒꯦꯔꯥ, SP ꯑꯣꯏꯒꯦꯔꯥ, ꯃꯗꯨ ꯑꯦꯁ ꯄꯔ ꯂꯣꯒꯤ ꯃꯇꯨꯡ ꯏꯟꯅ ꯃꯗꯨ ꯑꯣꯔꯗꯔ ꯊꯣꯛꯄꯤꯔ ꯃꯇꯨꯡꯗ ꯍꯥꯏꯔꯤꯕ ꯖꯒꯥꯗꯨ PWDꯅꯁꯨ ꯑꯌꯥꯕ ꯄꯤꯈꯤꯕ ꯂꯩꯇꯦꯅ ꯃꯗꯨ ꯀꯟꯁꯇ꯭ꯔꯛꯁꯟ ꯁꯥꯕ ꯃꯇꯝꯗ ꯉꯁꯥꯏꯒꯤ PWDꯅ ꯑꯌꯥꯕ ꯄꯤꯈꯤꯕ ꯂꯩꯇꯦ ꯍꯥꯏꯕꯁꯤ ꯍꯧꯖꯤꯛ ꯍꯥꯏꯈ꯭ꯔꯕ ꯄꯣꯠ ꯑꯃꯅꯤ꯫ ꯇꯥꯔꯒꯗꯤ ꯍꯧꯖꯤꯛ ꯍꯥꯟꯅ ꯂꯩꯔꯝꯕ ꯄꯣꯠ ꯑꯃ ꯑꯦꯁ ꯄꯔ ꯍꯤꯁꯇ꯭ꯔꯤꯒꯤ ꯃꯇꯨꯡ ꯏꯟꯅ ꯂꯩꯔꯝꯗ꯭ꯔꯦ ꯍꯥꯏ ꯇꯥꯔꯒꯗꯤ ꯃꯗꯨꯒꯤ ꯄꯣꯠꯇꯣ ꯈꯨꯗꯛꯇ ꯃꯗꯨ ꯗꯤꯃꯦꯆ ꯇꯧꯕ ꯅꯠꯇ꯭ꯔꯒ ꯊꯨꯒꯥꯏꯕ ꯈꯣꯠꯈꯥꯏꯕ ꯅꯠꯇ꯭ꯔꯒ ꯑꯦꯁ ꯄꯔ ꯂꯣꯒꯤ ꯃꯇꯨꯡ ꯏꯟꯅ ꯃꯗꯨ ꯗꯤꯁꯃꯦꯟꯇꯜ ꯇꯧꯊꯣꯛꯑ ꯃꯇꯨꯡꯗ ꯃꯈꯥ ꯇꯥꯅ ꯅꯣ ꯃꯣꯔ ꯀꯟꯇ꯭ꯔꯣꯚꯔꯁꯤ ꯊꯣꯛꯇꯅꯕꯒꯤꯗꯃꯛꯇ ꯑꯩꯈꯣꯏ ꯍꯣꯠꯅꯕꯤꯕ ꯑꯃ ꯆꯪꯗ꯭ꯔꯥ ꯍꯥꯏ ꯗꯥꯖꯤꯠ? ꯕ꯭ꯌꯨꯔꯣꯀ꯭ꯔꯦꯠ ꯑꯣꯐꯤꯁꯥꯔꯁꯤꯡꯒꯤ ꯃꯔꯛꯇ ꯂꯣꯏꯅꯃꯛꯀꯤ ꯍꯣꯠꯅꯖꯗꯦ, ꯃꯤꯑꯣꯏ ꯈꯔ ꯃꯥꯅ ꯃꯥꯅ ꯄꯥꯏꯔꯤꯕ ꯕꯤꯚꯥꯒꯁꯤꯡꯗꯨꯒꯤ ꯑꯣꯏꯕ ꯇꯧꯐꯝ ꯊꯣꯛꯄ ꯗꯥꯏꯇ, ꯇꯧꯐꯝ ꯊꯣꯛꯄ ꯃꯌꯥꯝꯗꯣ ꯅꯤꯄꯥ ꯊꯣꯛꯅ ꯇꯧꯕ ꯑꯃ ꯆꯪꯉꯤ꯫ ꯍꯤꯁꯇ꯭ꯔꯤ, ꯑꯁꯦꯡꯕ ꯍꯤꯁꯇ꯭ꯔꯤ ꯊꯝꯍꯟꯕ ꯑꯃ ꯆꯪꯉꯤ꯫ ꯀꯨꯀꯤꯁꯤꯡꯅ ꯆꯠꯂꯤꯕ ꯊꯧꯑꯣꯡ ꯊꯧꯗꯥꯁꯤꯡꯅꯤ, ꯃꯣꯏꯒꯤ ꯃꯑꯣꯡ ꯃꯔꯤꯟ ꯇꯥꯗꯕ ꯊꯕꯛꯁꯤꯡꯗ ꯑꯩꯈꯣꯏꯅ ꯍꯧꯖꯤꯛ ꯃꯁꯤ ꯊꯤꯡꯕ ꯑꯃ ꯆꯪꯉꯤꯕ ꯍꯧꯖꯤꯛꯐꯥꯎ꯫ ꯏꯁꯨ ꯗꯦꯠ ꯍꯧꯖꯤꯛ 1917 ꯇꯨ 1919ꯒꯤ ꯍꯧꯖꯤꯛ ꯂꯩꯔꯤꯕ ꯑꯪꯒ꯭ꯂꯣ ꯀꯨꯀꯤ ꯋꯥꯔꯒꯤ ꯃꯇꯥꯡꯗ ꯍꯧꯖꯤꯛ ꯃꯣꯏ ꯉꯁꯤꯃꯛ ꯍꯥꯟꯅ ꯆꯨꯔꯆꯥꯟꯄꯨꯔꯒꯤ ꯆꯪꯕꯒꯤ ꯒꯦꯠꯇ ꯊꯦꯠꯂꯝꯕ ꯁꯦꯟꯇꯤꯅꯔꯤ ꯒꯦꯠꯇꯣ ꯉꯁꯤꯗꯤ ꯀꯥꯡꯄꯣꯛꯄꯤꯗꯁꯨ ꯊꯦꯠꯂꯅꯤ ꯍꯥꯏꯈ꯭ꯔꯦ, ꯃꯣꯔꯦꯗꯁꯨ ꯊꯦꯠꯂꯅꯤ ꯍꯥꯏꯈ꯭ꯔꯦ, ꯖꯤꯔꯤꯗꯁꯨ ꯌꯨꯡꯅꯤ ꯍꯥꯏꯈ꯭ꯔꯦ ꯍꯧꯖꯤꯛꯀꯣ꯫ ꯃꯣꯏꯒꯤꯗꯤ ꯁ꯭ꯀꯣꯞ ꯁꯨꯝ ꯆꯥꯎꯊꯣꯔꯛꯏꯅꯤ ꯍꯧꯖꯤꯛꯀꯣ꯫ ꯁ꯭ꯀꯣꯞ ꯁꯨꯝ ꯆꯥꯎꯊꯣꯔꯛꯏꯅꯤ꯫ ꯑꯗꯨꯒꯤ ꯃꯇꯥꯏꯗ 1917, 1919ꯒꯤ ꯑꯣꯏꯕ ꯉꯁꯥꯏꯒꯤ ꯀꯨꯀꯤꯒꯤ ꯀꯩꯅꯣꯒꯤ ꯁꯦꯝꯖꯤꯟꯕ ꯑꯗꯨꯒꯨꯝꯕ ꯉꯁꯥꯏꯒꯤ ꯀꯩꯅꯣ ꯂꯩꯇꯕ, ꯍꯤꯁꯇ꯭ꯔꯤ ꯂꯩꯇꯕ ꯄꯣꯠꯁꯛꯁꯦ ꯉꯁꯤꯗꯤ ꯀꯩꯗꯧꯔꯦ? ꯍꯣꯜ ꯃꯥꯁ ꯑꯣꯏꯅ ꯉꯁꯤ ꯀꯩꯗꯧꯔꯦ? ꯃꯣꯏꯒꯤ ꯇꯣꯇꯦꯜ ꯁꯠꯗꯥꯎꯟ ꯇꯧꯗꯅ ꯉꯁꯥꯏ ꯃꯣꯏꯗ ꯉꯁꯥꯏ ꯅꯨꯃꯤꯠ ꯅꯤꯅꯤ ꯍꯨꯝꯅꯤ ꯁꯨꯇꯤ ꯂꯥꯎꯊꯣꯛꯇꯅ ꯑꯆꯧꯕ ꯐꯦꯁꯇꯤꯚꯦꯜ ꯑꯃ ꯇꯧꯅ ꯍꯣꯠꯅꯈꯠꯂꯛꯏ ꯍꯧꯖꯤꯛꯀꯣ꯫ ꯁꯤ ꯃꯌꯥꯝꯁꯤ ꯒꯣꯔꯃꯦꯟꯅ ꯉꯁꯤ ꯀꯩ ꯊꯤꯡꯕ ꯉꯝꯃꯒꯦ? ꯍꯣꯏ, ꯁꯝꯊꯤꯡ ꯏꯁꯨꯁ ꯈꯔꯗ ꯒꯣꯔꯃꯦꯟꯅ ꯃꯗꯨ ꯑꯣꯔꯗꯔ ꯊꯣꯛꯄ ꯈꯣꯠꯄ ꯑꯩꯈꯣꯏ ꯇꯥꯔꯦ꯫ ꯏꯁꯨ ꯑꯩꯈꯣꯏ ꯇꯥꯔꯤ, ꯆꯨꯔꯆꯥꯟꯄꯨꯔꯗ ꯍꯧꯖꯤꯛ ꯑꯣꯔꯗꯔ ꯊꯣꯛꯄ ꯈꯣꯠꯄ ꯑꯩꯈꯣꯏ ꯈꯔ ꯇꯥꯔꯤ꯫ ꯑꯗꯨꯕꯨ ꯏꯁꯨꯗꯤ ꯂꯨꯔꯤꯕ ꯄꯣꯏꯟꯗꯤ ꯍꯤꯔꯝ ꯈꯨꯗꯤꯡꯃꯛꯇ ꯍꯤꯁꯇ꯭ꯔꯤ ꯂꯥꯟꯅ ꯁꯥꯖꯤꯜꯂꯀꯥꯟꯗ ꯃꯅꯤꯄꯨꯔ ꯊꯨꯒꯥꯏꯅꯕ, ꯃꯅꯤꯄꯨꯔ ꯆꯔꯥꯡꯅꯅꯕ ꯍꯣꯠꯅꯔꯤꯕ ꯀꯥꯡꯕꯨꯁꯤꯡꯁꯦ ꯑꯦꯁ ꯄꯔ ꯂꯣꯒꯤ ꯃꯇꯨꯡ ꯏꯟꯅ ꯃꯇꯝ ꯆꯥꯅ ꯆꯥꯅ ꯃꯣꯏꯁꯦ ꯉꯁꯥꯏꯒꯤ ꯐꯥꯕ ꯄꯨꯟꯕꯗꯤ ꯌꯥꯗꯕ꯭ꯔꯥ ꯍꯥꯏꯕ ꯀꯣꯏꯁꯟ ꯑꯃ ꯂꯥꯛꯏꯅꯦ꯫ ꯑꯣꯀꯦ, ꯌꯥꯝ ꯁꯤꯒꯤ ꯃꯌꯥꯝꯁꯤꯡꯁꯤ ꯂꯩꯔꯤꯕ ꯃꯤꯅꯤꯁꯇꯔ, MLAꯁꯤꯡꯁꯤꯅ ꯃꯁꯤꯒꯤ ꯃꯌꯥꯝꯁꯤꯡꯁꯦ, ꯃꯁꯤ ꯃꯌꯥꯝꯁꯤꯡꯁꯦ ꯍꯥꯟꯅ ꯌꯥꯝ ꯀ꯭ꯂꯤꯌꯥꯔ ꯄꯤꯛꯆꯔ ꯑꯃ ꯍꯥꯟꯅ ꯃꯤꯌꯥꯝꯗ ꯍꯥꯟꯅ ꯊꯝꯐꯝ ꯆꯪꯉꯤꯕ꯫ ꯍꯧꯖꯤꯛ ꯁꯥꯟꯅꯔꯤꯕ ꯋꯥꯔꯤꯁꯤ ꯑꯣꯅꯔꯦꯕꯜ ꯍꯣꯝ ꯃꯤꯅꯤꯁꯇꯔꯅ, ꯍꯣꯏ, ꯋꯥꯔꯤ ꯁꯥꯟꯅꯕ ꯍꯧꯕꯒꯤ ꯇꯥꯡꯀꯛ ꯑꯃ ꯂꯥꯛꯑꯦ꯫ ꯋꯥꯏ ꯀꯔꯤꯒꯤꯗꯃꯛꯇ ꯋꯥꯔꯤ ꯁꯥꯟꯅꯩ ꯍꯥꯏꯇꯥꯔꯒꯗꯤ ꯑꯣꯅꯔꯦꯕꯜ ꯆꯤꯐ ꯃꯤꯅꯤꯁꯇꯔ ꯌꯥꯎꯍꯟꯗꯣꯏ ꯃꯔꯝ ꯀꯔꯤꯒꯤ? ꯑꯗꯨꯗꯤ ꯑꯣꯅꯔꯦꯕꯜ ꯆꯤꯐ ꯃꯤꯅꯤꯁꯇꯔꯒꯤ ꯑꯣꯏꯕ ꯗꯤꯁꯤꯖꯟ ꯑꯃ ꯃꯣꯏꯅ ꯉꯁꯤ ꯇꯦꯕꯜꯗ ꯊꯝꯃꯀꯥꯟꯗ ꯉꯁꯤ ꯉꯥꯡꯅꯗꯣꯏ ꯃꯔꯝ ꯀꯔꯤꯒꯤ? ꯑꯗꯨꯒꯤ then ꯁꯥꯟꯅꯕꯤꯔꯤꯕ ꯂꯤꯗꯔ ꯃꯌꯥꯝꯁꯤꯒꯤ ꯃꯔꯛꯁꯤꯗꯒꯤ ꯇꯉꯥꯏ ꯐꯗꯅ ꯍꯧꯖꯤꯛ ꯑꯩꯈꯣꯏꯒꯤ ꯂꯩꯔꯤꯕ ꯁ꯭ꯇꯦꯛ ꯍꯣꯜꯗꯔ ꯃꯌꯥꯝꯁꯤ ꯍꯥꯟꯅ ꯀꯧꯔꯀꯥꯟꯗ ꯁꯨꯃꯥꯏꯅ ꯀꯧꯔꯛꯑꯕꯅꯤꯅ ꯑꯩꯈꯣꯏ ꯀꯩꯗꯧꯕ ꯌꯥꯕ ꯂꯩꯔꯤ ꯍꯥꯏꯕꯒꯤ ꯑꯣꯏꯕ ꯂꯝꯕꯤ ꯑꯃ ꯍꯥꯏꯕꯤꯗꯣꯏ ꯃꯔꯝ ꯀꯔꯤꯒꯤ? ꯍꯧꯖꯤꯛꯀꯣ ꯑꯩꯈꯣꯏꯗ ꯌꯥꯝꯅ ꯗꯤꯁꯄ꯭ꯌꯨꯠ ꯑꯣꯏꯕ ꯑꯗꯨꯒꯨꯝꯕ ꯆꯔꯥꯡ ꯑꯩꯈꯣꯏꯗ ꯉꯁꯥꯏꯒꯤ ꯀꯩꯅꯣ ꯍꯥꯏꯐꯝ ꯈꯪꯗꯕ ꯄꯣꯠ ꯑꯃꯗ ꯑꯩꯈꯣꯏꯗ ꯉꯁꯥꯏ ꯆꯃꯝꯅꯕ ꯄꯣꯠ ꯑꯃ ꯊꯝꯕꯁꯤꯗ ꯃꯁꯤ ꯈꯤꯇꯪ ꯐꯖꯗꯦ꯫ ꯑꯗꯨꯅ ꯍꯧꯖꯤꯛ ꯂꯩꯔꯤꯕ ꯏꯁꯨꯁꯤꯗ ꯂꯩꯍꯧꯔꯤꯕ ꯑꯦꯛꯁꯦꯞ ꯀꯨꯀꯤ ꯅꯠꯇꯅ ꯂꯩꯍꯧꯔꯤꯕ ꯐꯨꯔꯨꯞ ꯃꯌꯥꯝꯒꯤ ꯂꯩꯔꯤꯕ ꯂꯤꯗꯔꯁꯤꯡ, ꯐꯨꯔꯨꯞ ꯃꯌꯥꯝꯒꯤ ꯂꯩꯔꯤꯕ ꯁ꯭ꯇꯦꯛ ꯍꯣꯜꯗꯔꯁꯤꯡ, ꯂꯩꯔꯤꯕ ꯒꯣꯔꯃꯦꯟꯁꯤꯒꯤ ꯂꯩꯔꯤꯕ MLA minister ꯃꯌꯥꯝꯁꯤꯡꯁꯦ ꯑꯩꯈꯣꯏ ꯌꯥꯝ ꯑꯊꯨꯕ ꯃꯇꯝꯗ ꯑꯩꯈꯣꯏꯒꯤ ꯑꯣꯏꯕ ꯃꯤꯇꯤꯡ ꯑꯃ ꯐꯝꯕ ꯃꯇꯨꯡꯗ, ꯃꯤꯇꯤꯡꯗꯨꯒꯤ ꯑꯣꯏꯅ ꯄ꯭ꯔꯖꯥ ꯃꯤꯌꯥꯝꯅ ꯄꯥꯝꯃꯤꯕ ꯄꯣꯠꯁꯛꯁꯤꯒꯤ ꯑꯣꯏꯕ ꯉꯁꯥꯏꯒꯤ ꯑꯁꯦꯡꯕ ꯑꯦꯖꯦꯟꯗꯥ ꯈꯔ ꯍꯥꯏꯇꯥꯔꯦꯀꯣ, ꯃꯁꯤ ꯑꯩꯈꯣꯏ ꯍꯥꯟꯅ ꯄꯣꯏꯟ ꯃꯔꯤ ꯃꯉꯥꯗꯪ ꯑꯣꯏꯔꯁꯨ ꯃꯗꯨ ꯍꯥꯟꯅ ꯁꯣꯔꯠ ꯑꯥꯎꯠ ꯇꯧꯍꯜꯂ ꯃꯇꯨꯡꯗ ꯃꯗꯨꯒꯤ ꯑꯣꯏꯕ ꯐꯤꯔꯦꯞ ꯑꯃꯗ ꯑꯩꯈꯣꯏ ꯄꯨꯟꯅ ꯍꯥꯟꯅ ꯂꯦꯞꯃꯤꯟꯅꯕ ꯑꯃ ꯆꯪꯉꯤ꯫ ꯑꯗꯨꯒꯤ ꯃꯇꯨꯡ ꯏꯟꯅ ꯑꯩꯈꯣꯏ ꯋꯥꯔꯤ ꯁꯥꯕꯒꯤ ꯈꯣꯡꯊꯥꯡ ꯂꯧꯕꯤꯒꯗꯧꯕꯅꯤ꯫ ꯅꯠꯇꯗꯅ ꯍꯧꯖꯤꯛ ꯐꯔꯦ, ꯍꯧꯖꯤꯛ ꯈꯨꯗꯝ ꯑꯣꯏꯅ ꯍꯧꯖꯤꯛ ꯀꯨꯀꯤꯅ ꯅꯣꯡꯃꯩ ꯀꯥꯞꯄ ꯂꯦꯞꯄꯦ, ꯀꯥꯞꯄꯛꯇ꯭ꯔꯦ ꯍꯥꯏꯔꯀꯥꯟꯗ ꯑꯩꯈꯣꯏ ꯄꯤꯁ ꯂꯥꯛꯑꯦ ꯍꯥꯏꯕꯁꯤ ꯍꯧꯖꯤꯛ ꯑꯁꯤ ꯀꯅꯥꯅ ꯑꯦꯁꯨꯔꯦꯟꯁ ꯄꯤꯗꯣꯔꯤꯒꯦ? ꯀꯅꯥꯅ ꯑꯦꯁꯨꯔꯦꯟꯁ ꯄꯤꯗꯣꯔꯤ? ꯑꯦꯠ ꯑꯦꯅꯤ ꯃꯣꯃꯦꯟꯗ ꯃꯣꯏ ꯍꯧꯔꯛꯄ ꯌꯥꯏ, ꯑꯦꯠ ꯑꯦꯅꯤ ꯃꯣꯃꯦꯟꯗ ꯃꯣꯏ ꯇꯧꯔꯛꯄ ꯌꯥꯏ꯫ ꯃꯔꯝꯗꯤ ꯃꯣꯏꯁꯦ ꯀꯅꯥꯒꯨꯝꯕ ꯈꯔꯅ ꯍꯦꯜꯂꯤꯡ ꯇꯧꯔꯀꯥꯟꯗ ꯉꯁꯥꯏꯒꯤ ꯀꯥꯞꯄꯨ ꯍꯥꯏꯔꯁꯨ, ꯀꯥꯞꯀꯅꯨ ꯍꯥꯏꯔꯁꯨ, ꯅꯠꯇ꯭ꯔꯒꯅ ꯈꯣꯡ ꯂꯦꯡꯉꯨ ꯍꯥꯏꯔꯁꯨ, ꯂꯦꯡꯒꯅꯨ ꯍꯥꯏꯔꯁꯨ, ꯋꯥꯠꯑꯦꯚꯔ, ꯀꯅꯥꯒꯨꯝꯕ ꯈꯔꯅ ꯃꯗꯨꯗ ꯁ꯭ꯋꯤꯆ ꯄꯥꯏꯔ ꯁꯥꯟꯅꯕꯒꯤ ꯄꯣꯠ ꯑꯃ ꯑꯩꯈꯣꯏ ꯃꯃꯤ ꯇꯥꯔꯦ ꯍꯥꯏꯕꯁꯤꯃꯗꯤ ꯍꯧꯖꯤꯛ ꯁꯤꯗ ꯈꯔ ꯀꯟꯐꯥꯔꯝ ꯑꯣꯏꯔꯦ꯫ ꯑꯗꯨꯅ ꯂꯩꯕꯤꯔꯤꯕ ꯂꯤꯗꯔꯁꯤꯡꯁꯤꯅ ꯆꯞ ꯆꯥꯅ ꯃꯅꯤꯄꯨꯔ ꯄ꯭ꯔꯖꯥꯁꯤꯡꯒꯤ ꯑꯣꯏꯕ ꯐꯤꯔꯦꯞ ꯑꯃꯒꯤ ꯃꯇꯨꯡ ꯏꯟꯅ, ꯑꯄꯥꯝꯕꯒꯤ ꯃꯇꯨꯡ ꯏꯟꯅ ꯃꯈꯥ ꯇꯥꯅ ꯅꯣ ꯃꯣꯔ ꯃꯅꯤꯄꯨꯔ ꯊꯨꯒꯥꯏꯕ ꯄꯥꯝꯕ ꯀꯥꯡꯕꯨꯁꯤꯡꯁꯦ, ꯃꯁꯤ ꯃꯅꯤꯄꯨꯔ ꯂꯩꯉꯥꯛꯀꯤ ꯌꯦꯛꯅꯕꯅꯤ, ꯃꯅꯤꯄꯨꯔꯒꯤ ꯂꯩꯍꯥꯎꯗꯣ ꯃꯁꯦ ꯃꯔꯨ ꯐꯨꯛꯅ ꯃꯁꯤ ꯂꯧꯊꯣꯛꯄ ꯑꯃ ꯆꯪꯉꯤ ꯍꯥꯏꯕꯁꯦ ꯇꯥꯖꯔꯤ꯫ ꯌꯥꯝ ꯍꯔꯥꯎꯋꯦ꯫ ꯀꯟꯀ꯭ꯔꯤꯠ ꯑꯣꯏꯅ ꯃꯅꯤꯄꯨꯔ ꯍꯤꯁꯇ꯭ꯔꯤꯁꯤꯃ ꯋꯥꯟ ꯕꯥꯏ ꯋꯥꯟ ꯂꯩꯔꯤꯕ ꯀꯝꯃꯨꯅꯤꯇꯤ ꯃꯌꯥꯝꯁꯤꯒꯤ ꯑꯣꯏꯕ ꯉꯁꯥꯏꯒꯤ ꯑꯦꯛꯖꯦꯛ ꯍꯤꯁꯇ꯭ꯔꯤ ꯑꯃ ꯅꯠꯇ꯭ꯔꯒꯅ ꯃꯣꯏꯒꯤ ꯂꯩꯔꯤꯕ ꯑꯁꯦꯡꯕ ꯍꯤꯁꯇ꯭ꯔꯤ ꯑꯃ ꯑꯩꯈꯣꯏꯅ ꯃꯗꯨ ꯍꯥꯟꯅꯒꯤ ꯂꯩꯖꯔꯛꯄ ꯄꯣꯠꯇꯨꯃꯗ ꯑꯩꯈꯣꯏ ꯍꯤꯁꯇ꯭ꯔꯤꯁꯤꯗꯤ ꯑꯩꯈꯣꯏ ꯃꯥꯡꯍꯟ ꯌꯥꯕꯁꯨ ꯅꯠꯇꯦ ꯗꯥꯖꯤꯀꯣ꯫ ꯁꯦꯝꯗꯣꯛꯄꯁꯨ ꯌꯥꯕ ꯅꯠꯇꯦ, ꯃꯥꯡꯍꯟꯕ ꯌꯥꯕꯁꯨ ꯅꯠꯇꯦ꯫ Then ꯑꯃꯅ ꯁꯣꯏꯔꯛꯄ ꯄꯣꯠ ꯑꯃ ꯂꯩꯔꯛꯄꯗꯣ ꯃꯗꯨ ꯁꯦꯝꯗꯣꯛ ꯁꯦꯝꯖꯤꯟ ꯇꯧꯕꯒꯤꯗꯃꯛꯇ ꯃꯗꯨꯒꯤ ꯂꯤꯗꯔ ꯑꯣꯏꯅ ꯑꯩꯈꯣꯏ ꯇꯣꯉꯥꯟꯅ ꯈꯜ ꯂꯩꯗꯣꯏꯅꯤ ꯗꯥꯖꯤ ꯀꯩꯅꯣ꯫ ꯑꯗꯨꯒꯤꯗꯃꯛꯇ ꯁꯦꯟꯇꯔ ꯅꯠꯇ꯭ꯔꯒꯅ ꯃꯅꯤꯄꯨꯔ ꯂꯩꯉꯥꯛ ꯑꯃ ꯄꯥꯟꯗꯅ ꯇꯣꯂꯣꯞ ꯂꯨꯄꯥ ꯂꯥꯛ ꯂꯥꯛ ꯆꯥꯗꯅ, ꯑꯗꯒꯤ ꯇꯣꯂꯣꯞ ꯂꯨꯄꯥ ꯃꯌꯥꯝ ꯃꯌꯥꯝ ꯆꯥꯗꯅ, ꯑꯗꯨꯒꯨꯝꯕ ꯃꯈꯨꯠꯇ ꯂꯣ ꯄꯋꯥꯔ ꯃꯌꯥꯝ ꯁꯤꯟꯅꯗꯅ, ꯂꯣ ꯍꯥꯏꯁꯤꯗ ꯍꯧꯖꯤꯛ ꯀꯅꯥꯒꯨꯝꯕ ꯃꯤꯑꯣꯏ ꯑꯃꯠꯇꯒꯤ ꯃꯊꯛꯇ ꯂꯩꯇꯦꯅ ꯍꯥꯏꯅꯔꯤꯅꯤ꯫ ꯑꯗꯨꯒꯨꯝꯕ ꯂꯣ ꯃꯌꯥꯝꯁꯤꯡꯗꯣ, ꯑꯗꯨꯒꯨꯝꯕ ꯂꯣ ꯃꯌꯥꯝꯁꯤꯡꯗꯨ ꯏꯝꯄ꯭ꯂꯤꯃꯦꯟ ꯇꯧꯅꯅꯕꯒꯤꯗꯃꯛꯇ, ꯊꯕꯛ ꯇꯧꯅꯅꯕꯒꯤꯗꯃꯛꯇ ꯇꯣꯂꯣꯞ ꯃꯌꯥꯝ ꯄꯤꯔꯀꯥꯟꯗ ꯃꯔꯝ ꯆꯥꯕ ꯊꯕꯛ, ꯁꯣꯏꯒꯗꯧꯕ ꯉꯥꯡꯒꯗꯧꯕ ꯃꯌꯥꯝꯁꯤꯡ ꯂꯩꯕꯥꯛ ꯉꯥꯛꯑꯣ ꯍꯥꯏꯅ ꯉꯁꯥꯏꯒꯤ ꯃꯣꯏꯗ ꯇꯣꯂꯣꯞ ꯃꯌꯥꯝ ꯃꯌꯥꯝ ꯆꯥꯗꯅ ꯗꯥꯖꯤ ꯁꯤꯟꯅꯔ ꯊꯝꯃꯤꯅꯦꯕ ꯗꯥꯖꯤ꯫ ꯑꯗꯨ ꯑꯣꯏꯇꯥꯔꯒꯗꯤ ꯍꯧꯖꯤꯛ ꯂꯩꯔꯤꯕ ꯏꯁꯨꯁꯤꯗ, ꯁꯦ, ꯐꯣꯔ ꯑꯦꯛꯖꯥꯝꯄꯜ, ꯀꯨꯀꯤꯁꯦ ꯍꯦꯛꯇ ꯄ꯭ꯔꯃꯥꯟ ꯇꯧꯖꯔꯒꯦꯕ ꯗꯥꯖꯤ꯫ ꯀꯨꯀꯤꯁꯤ ꯑꯩꯈꯣꯏꯅ ꯄ꯭ꯔꯃꯥꯟ ꯇꯧꯔꯤ ꯃꯔꯝꯁꯤꯗ ꯗꯥꯖꯤ ꯃꯣꯏꯕꯨ ꯋꯥ ꯅꯠꯇꯦ꯫ ꯍꯧꯖꯤꯛ ꯍꯧꯖꯤꯛ ꯑꯣꯏꯔꯦꯀꯣ, ꯃꯣꯏꯅ ꯆꯠꯂꯤꯕ ꯃꯆꯠꯁꯤꯅꯗꯤ꯫ ꯍꯧꯖꯤꯛ ꯂꯩꯔꯤꯕ ꯀꯨꯀꯤ ꯍꯤꯁꯇ꯭ꯔꯤ ꯃꯌꯥꯝꯁꯤꯡꯁꯦ, ꯀꯨꯀꯤꯒꯤ ꯍꯤꯁꯇ꯭ꯔꯤ ꯃꯌꯥꯝꯁꯤꯡꯁꯤꯗ ꯍꯧꯖꯤꯛꯐꯥꯎꯗ ꯑꯩꯈꯣꯏꯒ ꯁꯨꯝ ꯄꯉꯥꯡ ꯉꯥꯡꯅꯕꯒꯤ ꯃꯍꯨꯠꯇ, ꯑꯦꯁ ꯄꯥꯔ ꯍꯤꯁꯇ꯭ꯔꯤ, 19 ꯀꯌꯥꯒꯤ ꯍꯤꯁꯇ꯭ꯔꯤꯅꯣ, ꯑꯗꯒꯤ 19 BC ꯀꯌꯥꯒꯤ ꯍꯤꯁꯇ꯭ꯔꯤꯅꯣ, AC ꯀꯌꯥ, ꯁꯦꯟꯆꯨꯔꯤ ꯀꯌꯥꯒꯤ ꯍꯤꯁꯇ꯭ꯔꯤꯅꯣ ꯍꯥꯏꯁꯦ ꯃꯁꯤ ꯍꯧꯖꯤꯛ ꯂꯩꯅꯔꯤꯕ ꯐꯤꯕꯝ ꯉꯥꯡꯅꯕ ꯅꯠꯇꯕ, ꯄꯨꯊꯣꯛ ꯂꯩꯅꯕ ꯑꯃ ꯆꯪꯉꯦꯕ꯫ ꯄꯨꯊꯣꯛ ꯂꯩꯅꯔ ꯃꯇꯨꯡꯗ ꯃꯗꯨꯒꯤ ꯄꯣꯠꯇꯣ ꯂꯥꯜꯂꯤ, ꯁꯤꯅ ꯆꯨꯝꯃꯤ, ꯁꯤ ꯇꯧꯕ ꯌꯥꯅꯤ, ꯁꯤ ꯌꯥꯔꯣꯏ ꯍꯥꯏꯕꯁꯦ ꯗꯥ ꯖꯤꯠ, ꯑꯗꯨꯒꯨꯝꯕ ꯃꯌꯥꯝꯗꯨ ꯊꯕꯛ ꯇꯧꯒꯦ ꯍꯥꯏꯕꯒꯤꯗꯃꯛꯇ ꯉꯁꯤ ꯂꯤꯗꯔꯗꯨ ꯑꯣꯏꯅꯤꯡꯗ꯭ꯔꯣ ꯗꯥ ꯖꯤꯠ? ꯑꯗꯨꯒꯨꯝꯕꯗꯨ ꯂꯤꯗꯔ, ꯑꯗꯨꯒꯨꯝꯕꯗꯨꯒꯤ ꯑꯣꯏꯕ ꯊꯕꯛ ꯇꯧꯕ ꯉꯝꯃꯣꯏ꯫ ꯑꯗꯨꯒꯤꯗꯃꯛꯇ ꯅꯠꯇ꯭ꯔꯣ ꯗꯥ ꯖꯤꯠ ꯚꯣꯠ ꯀꯥꯗꯅ, ꯚꯣꯠ ꯇꯧꯗꯅ, vote is ꯍꯥꯏꯇꯥꯔꯦ, change, vote is the future ꯍꯥꯏꯅ ꯍꯥꯏꯅꯔꯤ ꯗꯥ ꯖꯤꯠꯀꯣ꯫ ꯑꯗꯨꯒꯨꯝꯕ, ꯑꯗꯨꯒꯤ ꯃꯈꯥꯗ ꯑꯃꯨꯛ ꯕ꯭ꯌꯨꯔꯣꯀ꯭ꯔꯦꯠ ꯑꯣꯐꯤꯁꯥꯔ ꯃꯌꯥꯝ ꯑꯃ ꯉꯁꯤ ꯇꯧꯕ ꯉꯝꯕ ꯃꯌꯥꯝ ꯑꯃ, ꯂꯥꯏꯔꯤꯛ ꯂꯥꯏꯁꯨ ꯍꯩꯕ ꯃꯌꯥꯝ ꯑꯃ, ꯑꯗꯨ ꯃꯌꯥꯝꯁꯤꯡꯗꯨ ꯁꯦꯝꯗꯣꯛꯀꯦ ꯍꯥꯏꯕꯒꯤꯗꯃꯛꯇ ꯀꯣꯂꯣꯝ ꯄꯥꯏ ꯂꯩꯅꯔꯤ ꯗꯥ ꯖꯤꯠ ꯄ꯭ꯔꯃꯥꯅꯤ꯫ ꯑꯩꯈꯣꯏꯒꯤ ꯃꯍꯦꯁꯣꯔ ꯊꯧꯅꯥꯎꯖꯝꯅ RTI ꯊꯥꯗꯅ, ꯑꯐꯣꯡꯕ ꯂꯦꯇꯔ ꯏꯗꯅ ꯗꯥ ꯖꯤꯠ ꯗꯥꯏꯔꯦꯛ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯊꯛꯇ ꯑꯗꯨꯒꯤ ꯏꯟꯀ꯭ꯋꯥꯏꯔꯤ ꯑꯃ, ꯔꯤꯄꯣꯔꯠ ꯑꯃ ꯀꯧꯕ ꯃꯇꯝꯗ ꯄꯤꯔꯛꯈ꯭ꯔꯕ ꯂꯦꯇꯔ ꯑꯃꯅꯤ ꯗꯥ ꯖꯤꯠ꯫ ꯄꯤꯕ ꯃꯇꯝꯗ ꯃꯤꯅꯤꯁꯇ꯭ꯔꯤ ꯑꯣꯐ ꯍꯣꯝ ꯑꯦꯐꯤꯌꯔꯁ ꯍꯥꯏꯕ ꯍꯥꯏꯔꯛꯈꯤꯕꯁꯤ ꯃꯗꯨꯒꯤ ꯍꯤꯁꯇ꯭ꯔꯤ ꯑꯩꯈꯣꯏ ꯐꯪꯗꯦ, ꯍꯤꯁꯇ꯭ꯔꯤ ꯂꯩꯇꯦ ꯍꯥꯏꯕꯁꯤ ꯍꯥꯏꯔꯛꯈ꯭ꯔꯕꯅꯤ ꯗꯥ ꯖꯤꯠ ꯀꯣ꯫ ꯑꯗꯨꯒꯨꯝꯕ ꯍꯤꯁꯇ꯭ꯔꯤ ꯂꯩꯇꯕ, ꯍꯤꯁꯇ꯭ꯔꯤ ꯂꯩꯇ꯭ꯔꯦꯅ ꯈꯪꯕ ꯄꯣꯠꯁꯛꯁꯤꯡꯗꯨꯗꯤ ꯑꯩ ꯍꯥꯏꯅ ꯉꯁꯤꯒꯤ ꯂꯩꯕꯤꯔꯤꯕ ꯕ꯭ꯌꯨꯔꯣꯀ꯭ꯔꯦꯠ ꯑꯣꯐꯤꯁꯥꯔꯁꯤꯡ ꯃꯔꯛꯇ ꯂꯩꯕꯤꯔꯤꯕ DC ꯑꯣꯏꯒꯦꯔꯥ, SP ꯑꯣꯏꯒꯦꯔꯥ, ꯃꯗꯨ ꯑꯦꯁ ꯄꯥꯔ ꯂꯣꯒꯤ ꯃꯇꯨꯡ ꯏꯟꯅ ꯃꯗꯨ ꯑꯣꯔꯗꯔ ꯊꯣꯛꯄꯤꯔ ꯃꯇꯨꯡꯗ ꯍꯥꯏꯔꯤꯕ ꯖꯒꯥꯗꯨ PWDꯅꯁꯨ ꯑꯌꯥꯕ ꯄꯤꯈꯤꯕ ꯂꯩꯇꯦꯅ ꯃꯗꯨ ꯀꯟꯁꯇ꯭ꯔꯛꯁꯟ ꯁꯥꯕ ꯃꯇꯝꯗ ꯉꯁꯥꯏꯒꯤ PWDꯅ ꯑꯌꯥꯕ ꯄꯤꯈꯤꯕ ꯂꯩꯇꯦ ꯍꯥꯏꯕꯁꯤ ꯍꯧꯖꯤꯛ ꯍꯥꯏꯈ꯭ꯔꯕ ꯄꯣꯠ ꯑꯃꯅꯤ꯫ ꯇꯥꯔꯒꯗꯤ ꯍꯧꯖꯤꯛ ꯍꯥꯟꯅ ꯂꯩꯔꯝꯕ ꯄꯣꯠ ꯑꯃ ꯑꯦꯁ ꯄꯥꯔ ꯍꯤꯁꯇ꯭ꯔꯤꯒꯤ ꯃꯇꯨꯡ ꯏꯟꯅ ꯂꯩꯔꯝꯗ꯭ꯔꯦ ꯍꯥꯏ ꯇꯥꯔꯒꯗꯤ ꯃꯗꯨꯒꯤ ꯄꯣꯠꯇꯣ ꯈꯨꯗꯛꯇ ꯃꯗꯨ ꯗꯤꯃꯦꯁ ꯇꯧꯕ ꯅꯠꯇ꯭ꯔꯒ ꯊꯨꯒꯥꯏꯕ ꯈꯣꯠꯈꯥꯏꯕ ꯅꯠꯇ꯭ꯔꯒ ꯑꯦꯁ ꯄꯥꯔ ꯂꯣꯒꯤ ꯃꯇꯨꯡ ꯏꯟꯅ ꯃꯗꯨ ꯗꯤꯁꯃꯦꯟꯇꯜ ꯇꯧꯊꯣꯛꯑ ꯃꯇꯨꯡꯗ ꯃꯈꯥ ꯇꯥꯅ ꯅꯣ ꯃꯣꯔ ꯀꯟꯇ꯭ꯔꯣꯚꯔꯁꯤ ꯊꯣꯛꯇꯅꯕꯒꯤꯗꯃꯛꯇ ꯑꯩꯈꯣꯏ ꯍꯣꯠꯅꯕꯤꯕ ꯑꯃ ꯆꯪꯗ꯭ꯔꯥ ꯁꯤ ꯍꯟꯗꯛꯁꯦ? ꯌꯥꯅ ꯌꯥꯅꯕ, ꯌꯥꯅ ꯌꯥꯅꯕ ꯆꯠꯈꯤꯕꯁꯤꯅ ꯀꯩꯗꯧꯔꯦ? ꯆꯍꯤ 30, ꯆꯍꯤ 20, 40, ꯆꯍꯤ 50 ꯁꯨꯔꯀꯥꯟꯗꯗꯤ ꯀꯩꯗꯧꯔꯒꯦꯕꯨ ꯃꯤꯒꯤꯁꯨ ꯔꯥꯏꯠ ꯑꯃ ꯇꯥꯁꯤꯜꯂꯛꯑꯦꯕ ꯍꯟꯗꯛꯁꯤꯀꯣ꯫ ꯌꯥꯔꯦꯕ ꯅꯤꯡꯗꯅꯀꯣ꯫ ꯑꯗꯨꯅ ꯍꯥꯟꯅꯒꯤ ꯂꯩꯔꯤꯕ, ꯍꯥꯟꯅꯒꯤ ꯁꯦꯟꯇꯔꯗ ꯑꯣꯏꯔꯣ, ꯃꯅꯤꯄꯨꯔ ꯂꯩꯉꯥꯛꯇ ꯑꯣꯏꯔꯣ, ꯍꯥꯟꯅ ꯂꯩꯕꯤꯔꯝꯕ ꯑꯗꯨꯒꯨꯝꯕ ꯉꯁꯥꯏꯒꯤ ꯀꯨꯀꯤꯒꯤ ꯕ꯭ꯌꯨꯔꯣꯀ꯭ꯔꯦꯠ ꯑꯣꯐꯤꯁꯥꯔ ꯃꯌꯥꯝꯁꯤꯅ ꯉꯁꯤ ꯐꯩꯔꯦꯡꯒ ꯇꯨꯔꯦꯡꯒ ꯃꯣꯏꯅ ꯁꯦꯝꯖꯤꯜꯂꯝꯕ ꯍꯤꯁꯇ꯭ꯔꯤ ꯃꯌꯥꯝꯁꯤ ꯀꯩꯗꯧꯔꯦ? ꯉꯁꯤ ꯈꯛꯇꯗꯤ ꯀꯩꯗꯧꯔꯦ? ꯍꯧꯖꯤꯛ ꯑꯩꯈꯣꯏꯅ ꯋꯥ ꯍꯥꯏꯔꯨꯔꯀꯥꯟꯗ ꯅꯣꯏ ꯍꯥꯟꯅ ꯌꯦꯡꯍꯧꯗꯕ꯭ꯔꯥ, ꯇꯧꯍꯧꯗꯕ꯭ꯔꯥ ꯍꯥꯏꯕꯒꯤ ꯃꯤꯑꯣꯏꯕꯒꯤ ꯑꯦꯗꯚꯥꯟꯇꯦꯖ ꯑꯃ ꯂꯥꯛꯑꯦꯕꯀꯣ꯫ ꯑꯗꯨꯅ ꯍꯥꯟꯅ ꯌꯦꯡꯍꯧꯗ꯭ꯔꯒꯁꯨ ꯍꯧꯖꯤꯛ ꯂꯩꯕꯤꯔꯤꯕ ꯃꯌꯥꯝꯁꯤꯅ ꯍꯧꯖꯤꯛ ꯍꯥꯟꯅ ꯇꯧꯔꯝꯗꯦ ꯍꯥꯏꯗꯅ, ꯍꯥꯟꯅ ꯇꯧꯔꯝꯕꯅꯤ ꯍꯥꯏꯗꯅ ꯑꯁꯦꯡꯕ ꯑꯆꯨꯝꯕ ꯍꯧꯖꯤꯛ ꯊꯃꯣꯏ ꯁꯦꯡꯕ ꯃꯤ ꯈꯔ ꯌꯥꯎꯕ ꯑꯃ ꯆꯪꯉꯤ꯫ ꯍꯧꯖꯤꯛ ꯂꯩꯔꯤꯕ ꯄꯣꯠꯁꯛꯁꯤ ꯆꯨꯝꯊꯣꯛꯃꯤꯟꯅꯁꯦ ꯍꯥꯏ ꯇꯥꯔꯒꯗꯤ ꯍꯧꯖꯤꯛꯁꯦ, ꯍꯧꯖꯤꯛ ꯃꯇꯝ ꯑꯗꯨꯝ ꯂꯩ꯫ ꯕ꯭ꯌꯨꯔꯣꯀ꯭ꯔꯦꯠ ꯑꯣꯐꯤꯁꯥꯔꯁꯤꯡꯒꯤ ꯃꯔꯛꯇ ꯂꯣꯏꯅꯃꯛꯀꯤ ꯃꯐꯝ ꯆꯠꯇꯦ, ꯃꯤꯑꯣꯏ ꯈꯔ ꯃꯥꯅ ꯃꯥꯅ ꯄꯥꯏꯔꯤꯕ ꯕꯤꯚꯥꯒꯁꯤꯡꯗꯨꯒꯤ ꯑꯣꯏꯕ ꯇꯧꯐꯝ ꯊꯣꯛꯄ ꯗꯥꯏꯇ, ꯇꯧꯐꯝ ꯊꯣꯛꯄ ꯃꯌꯥꯝꯗꯣ ꯅꯤꯄꯥ ꯊꯣꯛꯅ ꯇꯧꯕ ꯑꯃ ꯆꯪꯉꯤ꯫ ꯍꯤꯁꯇ꯭ꯔꯤ, ꯑꯁꯦꯡꯕ ꯍꯤꯁꯇ꯭ꯔꯤ ꯊꯝꯍꯟꯕ ꯑꯃ ꯆꯪꯉꯤ꯫ ꯍꯩꯔꯦ ꯁꯤꯡꯉꯦ ꯂꯩꯔꯤꯕ, ꯍꯩꯔꯦꯅ ꯁꯤꯡꯉꯦ ꯂꯩꯔꯤꯕ ꯃꯣꯏꯁꯤꯡꯁꯤꯅ ꯑꯄꯤꯛꯄꯁꯤ ꯇꯥꯁꯤꯟꯕ ꯑꯃ ꯆꯪꯉꯤ, ꯑꯆꯧꯕꯁꯨ ꯇꯥꯁꯤꯟꯕ ꯑꯃ ꯆꯪꯉꯤ꯫ ꯄꯨꯂꯞ ꯇꯥꯁꯟꯃꯤꯟꯅꯔ ꯃꯇꯨꯡꯗ ꯍꯧꯖꯤꯛ ꯍꯤꯁꯇ꯭ꯔꯤꯁꯤꯃ ꯑꯩꯈꯣꯏ ꯃꯥꯡꯗꯅꯕ ꯑꯩꯈꯣꯏ ꯍꯣꯠꯅꯕ ꯑꯃ ꯆꯪꯉꯤ꯫ ꯑꯗꯣ ꯍꯤꯁꯇ꯭ꯔꯤꯁꯦ ꯊꯨꯒꯥꯏꯅꯕ ꯍꯣꯠꯅꯕ, ꯃꯥꯡꯅꯕ ꯍꯣꯠꯅꯕ ꯃꯤ ꯍꯥꯏꯁꯦ ꯍꯧꯖꯤꯛ ꯅꯦꯒꯦꯇꯤꯚ ꯄꯔꯁꯟ ꯍꯥꯏꯇꯥꯔꯦꯀꯣ꯫ ꯃꯕꯨꯛꯆꯦꯜ ꯐꯠꯇꯕ, ꯃꯕꯨꯛꯆꯦꯜ ꯁꯦꯡꯗꯕ, ꯑꯗꯨꯝ ꯊꯨꯒꯥꯏꯅꯕ ꯍꯣꯠꯅꯕ ꯃꯤꯁꯦ ꯑꯗꯨꯝ ꯂꯩꯐꯝ ꯊꯣꯛꯏ꯫ ꯃꯁꯤ ꯆꯠꯅꯕꯤꯅꯤ, ꯍ꯭ꯌꯨꯃꯦꯟ ꯅꯦꯆꯔꯅꯤ꯫ ꯍ꯭ꯌꯨꯃꯦꯟ ꯅꯦꯆꯔꯅꯤ꯫ ꯑꯗꯨꯅ ꯊꯨꯒꯥꯏꯅꯕ ꯍꯣꯠꯅꯔꯛꯏꯕ, ꯂꯩꯕꯥꯛ ꯃꯥꯡꯅꯕ ꯍꯣꯠꯅꯔꯛꯏꯕ, ꯃꯕꯨꯛꯆꯦꯜ ꯁꯦꯡꯗꯕ ꯃꯤꯁꯤꯡꯗꯣ ꯃꯗꯨ ꯄꯔꯥ ꯇꯝꯕꯤꯕ, ꯃꯇꯝ ꯃꯇꯝꯒꯤ ꯃꯇꯨꯡ ꯏꯟꯅ ꯃꯗꯨ ꯉꯥꯛꯊꯣꯛꯅꯕ ꯍꯣꯠꯅꯕ, ꯑꯗꯨꯝ ꯃꯇꯝꯒꯤ ꯃꯇꯨꯡ ꯏꯟꯅ ꯃꯗꯨ ꯉꯁꯥꯏꯒꯤ ꯂꯣꯏꯁꯤꯟꯕ, ꯅꯠꯇ꯭ꯔꯒꯅ ꯉꯁꯥꯏꯒꯤ ꯃꯇꯝ ꯃꯇꯝꯒꯤ ꯃꯇꯨꯡ ꯏꯟꯅ ꯃꯗꯨ ꯃꯔꯨ ꯐꯨꯛꯄ ꯍꯥꯏꯕꯁꯤꯗꯤ ꯃꯗꯨ ꯄꯣꯖꯤꯇꯤꯚ ꯊꯤꯡꯀꯔ ꯀꯥꯡꯕꯨꯅ ꯃꯗꯨ ꯈꯟꯕꯤꯒꯗꯧꯕꯅꯤ ꯍꯥꯏꯕꯅꯤꯗ ꯑꯩꯅ ꯍꯥꯏꯕ ꯄꯣꯠꯇꯣ꯫ ꯑꯗꯨꯅ ꯂꯩꯔꯤꯕ ꯏꯁꯨ ꯈꯨꯗꯤꯡꯃꯛꯁꯤ ꯁꯦꯝꯖꯤꯟ ꯁꯥꯖꯤꯟꯕ, ꯑꯗꯨꯒꯨꯝꯕ ꯉꯁꯥꯏꯒꯤ ꯀꯅꯥꯒꯨꯝꯕ ꯃꯤꯑꯣꯏ ꯈꯔ ꯃꯑꯣꯡ ꯃꯔꯤꯟ ꯇꯥꯗꯕ ꯈꯔꯅ ꯃꯅꯤꯄꯨꯔ ꯊꯨꯒꯥꯏꯅ ꯍꯣꯠꯅꯔꯛꯄ ꯃꯇꯝꯗ ꯊꯣꯛꯂꯛꯏꯕ ꯍꯤꯁꯇ꯭ꯔꯤ ꯑꯔꯥꯟ ꯑꯔꯥꯟꯕ ꯃꯌꯥꯝꯁꯦ, ꯃꯁꯦ ꯄꯥꯏꯕꯤꯔꯤꯕ ꯕ꯭ꯌꯨꯔꯣꯀ꯭ꯔꯦꯠ ꯑꯣꯐꯤꯁꯥꯔ ꯃꯌꯥꯝ, ꯂꯩꯔꯤꯕ ꯁ꯭ꯇꯦꯛ ꯍꯣꯜꯗꯔ ꯃꯌꯥꯝ, CSO ꯃꯌꯥꯝꯁꯤꯗ ꯃꯁꯤꯗꯤ ꯄ꯭ꯔꯦꯁꯔ ꯒ꯭ꯔꯨꯞꯅꯤ, ꯂꯥꯎ ꯈꯣꯡ ꯇꯧꯖꯕꯒꯤ ꯋꯥꯅꯤ꯫ ꯑꯗꯣ ꯊꯕꯛꯇꯤ ꯀꯅꯥꯅ ꯇꯧꯗꯒꯦ ꯍꯥꯏꯇꯥꯔꯒꯗꯤ, ꯃꯈꯨꯠꯇ ꯂꯣ ꯄꯥꯏꯗꯅ, ꯑꯗꯒꯤ ꯇꯧꯕ ꯉꯝꯕ ꯊꯕꯛ ꯈꯔ ꯄꯥꯏꯗꯅ, ꯑꯗꯨꯒꯨꯝꯕ ꯇꯣꯂꯣꯞ ꯃꯌꯥꯝ ꯄꯤꯖꯗꯅ ꯂꯩꯔꯤꯕ ꯊꯕꯛ ꯇꯧꯔꯤꯕ ꯀꯥꯡꯕꯨ, ꯇꯧꯅꯤ ꯍꯥꯏ ꯀꯥꯡꯕꯨꯁꯤꯡꯗꯣ ꯑꯗꯨꯅ ꯁꯦꯝꯗꯣꯛ ꯁꯥꯗꯣꯛꯄꯁꯦ ꯃꯣꯏꯅ ꯇꯧꯕ ꯑꯃ ꯆꯪꯉꯦꯕ꯫ ꯍꯧꯖꯤꯛ ꯆꯤꯡꯗ ꯍꯧꯖꯤꯛ ꯀꯨꯀꯤ ꯃꯤꯂꯤꯇꯦꯟ, ꯀꯨꯀꯤ ꯑꯥꯔꯝ ꯃꯤꯂꯤꯇꯦꯟꯁꯤꯡꯁꯤꯅ ꯐꯣꯡꯅ ꯊꯕꯛ ꯇꯧꯔꯤꯕ, ꯈꯨꯗꯝ ꯑꯣꯏꯅ ꯍꯧꯖꯤꯛ ꯆꯨꯔꯆꯥꯟꯄꯨꯔꯗ ꯍꯧꯖꯤꯛ ꯐꯣꯡꯅ ꯄꯣꯄꯤ ꯊꯥꯔꯤꯁꯤꯕꯨ ꯆꯨꯔꯆꯥꯟꯄꯨꯔꯒꯤ ꯆꯤꯡꯈꯣꯡ ꯆꯤꯡꯌꯥꯗ ꯂꯩꯔꯤꯕ ꯑꯥꯔꯃꯤ ꯑꯣꯄꯔꯦꯠ ꯇꯧꯔꯤꯕ ꯃꯌꯥꯝꯁꯤꯡꯗꯨꯕꯨ ꯃꯣꯏꯕꯨ ꯎꯗ ꯖꯥꯠꯂ ꯈꯪꯗ ꯖꯥꯠꯂ ꯁꯤꯅ ꯍꯥꯏꯕ ꯄꯣꯠꯁꯦ꯫ ꯃꯣꯏ ꯈꯪꯗ ꯖꯥꯠꯂ ꯎꯗ ꯖꯥꯠꯂꯕ? ꯄꯣꯄꯤ ꯊꯥꯕꯗꯨ ꯁ꯭ꯇꯦꯠ ꯂꯩꯉꯥꯛꯅ ꯁ꯭ꯇꯦꯠꯀꯤ ꯁꯦꯀ꯭ꯌꯨꯔꯤꯇꯤ ꯌꯥꯎꯅ ꯄꯣꯄꯤ ꯌꯥꯟꯊꯠꯄ ꯆꯠꯀꯅꯤ ꯍꯥꯏꯇꯥꯔꯒꯗꯤ ꯃꯗꯨꯗꯤ ꯑꯗꯨꯝ ꯂꯩꯍꯧꯔꯤꯕ, ꯂꯩꯔꯤꯕ ꯀꯥꯡꯕꯨ ꯈꯔꯗꯨꯅ ꯑꯗꯨꯝ ꯊ꯭ꯔꯦꯠ ꯇꯧ ꯇꯥꯕꯅꯤ꯫ ꯑꯗꯨꯕꯨ but in the interest of general public of the Manipur ꯅꯠꯇꯅ ꯏꯟꯗꯤꯌꯥ, ꯍꯣꯜ ꯏꯟꯗꯤꯌꯥꯒꯤ ꯌꯦꯡꯉꯀꯥꯟꯗ ꯏꯟꯗꯤꯌꯥꯒꯤ ꯂꯝ ꯕꯥꯎꯟꯗꯔꯤ ꯉꯥꯛꯀꯅꯤ, ꯏꯟꯗꯤꯌꯥꯒꯤ ꯄ꯭ꯔꯖꯥꯁꯤꯡ ꯉꯥꯛ ꯁꯦꯟꯒꯅꯤ ꯂꯥꯛꯏꯕ ꯃꯣꯏꯁꯤꯡꯁꯤꯅ ꯆꯤꯡꯗ ꯑꯣꯄꯔꯦꯠ ꯇꯧꯔ ꯂꯩꯔꯤꯕ ꯃꯣꯏꯁꯤꯡꯗꯨꯅ ꯀꯨꯀꯤꯒꯤ ꯑꯦꯔꯤꯌꯥ ꯖꯒꯥ ꯈꯔꯗꯨꯗ ꯄꯣꯄꯤ ꯄꯥꯛꯇꯛꯅꯅ ꯑꯦꯀꯔ, ꯑꯗꯨꯛ ꯌꯥꯝꯕ ꯑꯦꯀꯔ ꯃꯌꯥꯝꯁꯤꯡꯗꯨ ꯃꯔꯨ ꯀꯣꯛꯊꯣꯛꯑꯀꯥꯟꯗ ꯄꯣꯄꯤ ꯊꯥꯕꯗꯨꯕꯨ, ꯄꯣꯄꯤ ꯊꯥꯕꯗꯨ ꯃꯣꯏ ꯑꯗꯨꯒꯤ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯅ ꯃꯣꯏ ꯎꯗꯕ꯭ꯔꯥ ꯈꯪꯗꯕ꯭ꯔꯥ ꯁꯤꯅꯤꯗ ꯑꯩꯅ ꯍꯪꯖꯅꯤꯡꯕ ꯄꯣꯠꯁꯤ꯫ ꯈꯪꯗꯕ ꯖꯥꯠꯂ ꯁꯤꯅꯤꯗ꯫ ꯑꯗꯨꯒꯤ ꯄꯣꯠꯇꯨ ꯃꯣꯏꯅ ꯌꯥꯔ ꯊꯥꯍꯜꯂꯤꯕ꯭ꯔꯥ? ꯅꯠꯇ꯭ꯔꯒ ꯁꯦꯟꯇꯔꯗꯒꯤ ꯄꯥꯔꯃꯤꯁꯟ ꯄꯥꯏꯔ ꯊꯥꯍꯟꯕ꯭ꯔꯥ? ꯅꯠꯇ꯭ꯔꯒꯅ ꯑꯦꯁ ꯄꯔ ꯒꯣꯔꯃꯦꯟꯒꯤ ꯑꯌꯥꯕ ꯂꯧꯕ꯭ꯔꯥ ꯍꯥꯏꯁꯤ ꯃꯣꯏꯗ ꯍꯪꯅꯤꯡꯕ ꯑꯃ ꯂꯥꯛꯑꯦ ꯍꯧꯖꯤꯛꯀꯣ꯫